ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯀꯔꯤ ꯍꯥꯏꯕꯤꯔꯝꯃꯤ? "من ستر مسلما ستره الله في الدنيا والآخرة"꯫ ꯀꯅꯥꯒꯨꯝꯕ ꯃꯤꯁꯛ ꯑꯃꯅ ꯀꯅꯥꯒꯨꯝꯕ ꯑꯃꯒꯤ ꯑꯔꯣꯟꯕ ꯃꯗꯨꯕꯨ ꯂꯣꯠꯁꯤꯟꯕꯤꯔꯕ, ꯐꯤꯈꯣꯝ ꯀꯨꯞꯁꯤꯟꯕꯤꯔꯕ, ꯑꯗꯨ ꯑꯣꯏꯕ ꯇꯥꯔꯒꯗꯤ ꯗꯨꯅꯤꯌꯥ ꯑꯃꯁꯨꯡ ꯑꯥꯈꯤꯔꯠꯇ ꯑꯜꯂꯥꯍꯅ ꯃꯍꯥꯛꯀꯤ ꯑꯃꯛꯄꯁꯤꯡꯕꯨ ꯀꯨꯞꯁꯤꯟꯕꯤꯒꯅꯤ, ꯂꯣꯠꯁꯤꯟꯕꯤꯒꯅꯤ꯫ ꯀꯌꯥ ꯅꯨꯡꯁꯤꯈ꯭ꯔꯕ ꯑꯩꯈꯣꯏꯒꯤ ꯏꯁꯂꯥꯝꯒꯤ ꯆꯠꯅ ꯀꯥꯡꯂꯣꯟꯁꯤ ꯌꯦꯡꯁꯤ꯫ ꯑꯜꯂꯥꯍꯅ ꯕꯟꯗꯥ ꯃꯁꯦꯜ ꯃꯔꯛꯇ ꯀꯌꯥꯃꯇꯤꯛ ꯅꯨꯡꯁꯤ ꯆꯥꯟꯅꯅ ꯑꯃꯅ, ꯃꯤꯑꯣꯏꯕ ꯈꯨꯗꯤꯡꯃꯛ ꯒꯨꯅꯥꯍꯒꯥꯔꯅꯤ, ꯃꯤꯑꯣꯏꯕ ꯈꯨꯗꯤꯡꯃꯛꯀꯤ ꯊꯃꯣꯏꯗ ꯐꯠꯇꯕ ꯋꯥꯈꯜ ꯐꯥꯎꯔꯛꯂꯤꯕꯅꯤ꯫ ꯑꯜꯂꯥꯍꯅ ꯅꯨꯡꯁꯤꯔꯝꯗꯕ ꯇꯥꯔꯒꯗꯤ ꯑꯩꯈꯣꯏ ꯉꯁꯤ ꯑꯃꯅ ꯑꯃꯒꯤ ꯃꯃꯥꯡꯗ ꯂꯦꯞꯄ ꯐꯥꯎꯕ ꯉꯝꯂꯔꯣꯏ꯫ ꯃꯤ ꯈꯨꯗꯤꯡꯃꯛ ꯏꯖꯠ ꯂꯩꯅ ꯐꯖꯕ ꯐꯤꯖꯣꯜꯅ ꯌꯣꯝꯂꯒ, ꯃꯍꯩ ꯃꯁꯤꯡꯅ ꯐꯖꯕ ꯋꯥꯍꯩ ꯋꯥꯇꯥꯅ ꯌꯣꯝꯂꯒ, ꯄꯩꯁꯥꯒꯤ ꯃꯔꯝꯗꯒꯤ ꯌꯣꯝꯂꯒ, ꯃꯁꯥꯒꯤ ꯅꯨꯡꯒꯤ ꯑꯣꯏꯕꯁꯤꯡ ꯑꯗꯨ ꯂꯣꯠꯁꯤꯜꯂꯒ, ꯑꯐꯣꯡꯕꯗꯨꯗ ꯌꯨꯝꯐꯝ ꯑꯣꯏꯔꯒ ꯃꯤꯑꯣꯏꯕ ꯑꯃꯅ ꯑꯃꯒꯤ ꯑꯜꯂꯥꯍꯅ ꯏꯖꯠ ꯇꯧꯅꯍꯜꯂꯤꯕꯅꯤ, ꯅꯨꯡꯁꯤ ꯆꯥꯟꯅꯍꯜꯂꯤꯕꯅꯤ꯫ ꯑꯗꯨ ꯅꯠꯇꯅ ꯀꯔꯤꯒꯨꯝꯕ ꯑꯜꯂꯥꯍꯅ ꯊꯃꯣꯏꯒꯤ ꯐꯤꯕꯝꯁꯤꯡ, ꯑꯩꯅ ꯀꯅꯥꯒꯨꯝꯕ ꯃꯤ ꯑꯃꯒꯤ ꯃꯇꯥꯡꯗ ꯈꯜꯂꯤꯕ, ꯅꯠꯇ꯭ꯔꯒꯅ ꯑꯩꯅ ꯀꯔꯤꯒꯨꯝꯕ ꯄꯣꯠꯁꯛ ꯑꯃꯒꯤ ꯃꯇꯥꯡꯗ ꯆꯠꯅꯕ ꯌꯥꯔꯣꯏꯗꯕ ꯍꯤꯔꯝ, ꯌꯥꯝꯅ ꯅꯣꯛꯅꯤꯡꯕ ꯃꯑꯣꯡꯗ ꯈꯟꯊꯔꯤꯕ, ꯋꯥꯈꯜ ꯁꯥꯒꯠꯂꯤꯕ, ꯃꯣꯟꯗ꯭ꯔꯪ ꯁꯥꯒꯠꯂꯤꯕ, ꯃꯁꯤꯒꯤ ꯃꯌꯥꯝꯁꯤꯕꯨ ꯑꯜꯂꯥꯍꯅ ꯐꯣꯡꯗꯣꯛꯍꯜꯂꯝꯕꯗ ꯑꯩꯈꯣꯏ ꯑꯃꯅ ꯑꯃꯒꯤ ꯃꯃꯥꯡꯗ ꯀꯔꯝ ꯍꯥꯏꯅ ꯍꯤꯡꯅꯒꯅꯤ?